ꯉꯔꯥꯡ ꯑꯀꯟꯕ ꯕꯣꯝꯗꯨꯅ ꯀꯥꯞꯂꯛꯄꯗ ꯑꯩꯈꯣꯏꯒꯤ ꯁꯤꯗꯅꯦ ꯇꯥꯔꯤꯁꯦ꯫ ꯁꯤꯗꯅꯦ ꯇꯥꯔꯤꯁꯦ꯫ ꯀꯌꯥꯝ ꯂꯨꯅ ꯆꯪꯒꯦ ꯍꯥꯏꯕꯗꯣ, ꯁꯤꯒꯤ ꯕꯣꯝꯁꯤꯅ ꯇꯥꯔꯛꯄꯗ ꯀꯌꯥꯝ ꯂꯨꯅ ꯆꯪꯒꯦ ꯍꯥꯏꯕꯗꯣ, ꯁꯤ ꯑꯩꯈꯣꯏꯒꯤ ꯃꯩꯇꯩꯒꯤ ꯌꯨꯝꯗ, ꯑꯩꯈꯣꯏꯒꯤ ꯃꯩꯇꯩꯒꯤ ꯌꯨꯝ ꯇꯥꯅ ꯀꯥꯞꯄꯛꯏꯅꯦꯕ ꯁꯦ꯫ ꯀꯌꯥꯝ ꯂꯨꯅ ꯇꯥꯒꯦ ꯌꯦꯡꯉꯣꯕ꯫ ꯌꯦꯡꯕꯤꯌꯨꯁꯦ, ꯀꯌꯥꯝ ꯂꯨꯅ ꯇꯥꯒꯦꯁꯦ ꯃꯣꯏꯒꯤ ꯕꯣꯝꯁꯦ꯫ ꯑꯁꯤ ꯕꯣꯝꯅ ꯇꯥꯔꯛꯄꯗ ꯁꯤꯒꯤ ꯐꯤꯕꯝꯁꯤꯅꯦꯕ꯫ ꯁꯤ ꯂꯩꯕꯥꯛ ꯐꯥꯎꯕꯗ ꯃꯌꯥꯝ ꯂꯨꯅ ꯆꯪꯉꯦ꯫ ꯑꯗꯣ ꯇꯁꯦꯡꯅ ꯁꯤ ꯑꯩꯈꯣꯏꯒꯤ ꯃꯩꯇꯩꯒꯤ ꯌꯨꯝ ꯇꯝꯂꯒ ꯀꯥꯞꯄꯛꯏꯕꯅꯦꯕ ꯁꯦ꯫ ꯅꯛꯅꯅꯦ ꯁꯤꯗꯩꯅ ꯀꯥꯞꯄꯛꯏꯁꯦ꯫ ꯑꯗꯣ ꯃꯣꯏ ꯀꯗꯥꯏꯗꯒꯤ ꯀꯥꯞꯄꯛꯏꯅꯣ ꯈꯪ ꯉꯝꯗꯦ ꯍꯥꯏꯔꯦ ꯑꯩꯈꯣꯏ ꯃꯌꯥꯡ ꯁꯤꯐꯥꯏꯅ꯫ ꯑꯁꯨꯛ ꯂꯨꯅ ꯀꯥꯞꯄꯛꯏꯕ ꯀꯩꯅꯣꯁꯦ ꯌꯨꯝꯗꯅꯦꯕ ꯇꯥꯗꯣꯏꯁꯦ ꯁꯦ꯫ ꯂꯩꯕꯥꯛꯀ ꯍꯣꯒꯥꯏꯔꯒ ꯑꯩꯈꯣꯏ ꯃꯤ ꯑꯃ ꯐꯨꯝ ꯌꯥꯕꯒꯤ ꯃꯑꯣꯡꯗ ꯍꯨꯠꯇꯣꯛꯏꯕ ꯃꯐꯝꯁꯦ ꯇꯁꯦꯡꯅ ꯁꯤ ꯃꯩꯇꯩꯒꯤ ꯌꯨꯝꯗ ꯇꯥꯗꯣꯔꯤꯕꯅꯤ꯫ ꯑꯩꯁꯦ ꯄꯨꯂꯤꯁ ꯁ꯭ꯇꯦꯁꯟ ꯍꯥꯏꯈ꯭ꯔꯕꯁꯦ? ꯃꯣꯏ ꯉꯔꯥꯡ ꯁꯤꯁꯤꯒꯤ ꯀꯩꯅꯣ ꯇꯧꯔꯗꯤ ꯍꯥꯏꯔꯛꯑꯣ ꯍꯥꯏꯕꯅꯦ꯫ ꯄꯨꯁꯟꯗꯗꯤ ꯀꯩꯅꯣ? ꯀꯥꯏꯗꯅꯣ? ꯑꯩꯈꯣꯏꯒꯤꯗꯤ ꯀꯥꯞꯅꯤꯡꯉꯥꯏ ꯀꯔꯤꯝ ꯂꯩꯇꯦ꯫ ꯑꯩꯈꯣꯏꯗꯤ ꯀꯥꯡꯁꯤ ꯈꯤꯡꯕ ꯅꯠꯇꯅ꯫ ꯎꯔꯤꯕ ꯃꯐꯝ, ꯃꯝꯂꯤꯕ ꯃꯐꯝꯁꯤꯗꯒꯤꯅꯦ ꯀꯥꯞꯄꯛꯏꯁꯦ꯫ ꯑꯗꯣ ꯃꯣꯏ ꯃꯌꯥꯡ ꯁꯤꯐꯥꯏ ꯀꯗꯥꯏꯗꯒꯤ ꯀꯥꯞꯄꯛꯄꯅꯣ ꯈꯪꯗꯦ ꯍꯥꯏꯌꯦ꯫ ꯑꯗꯨꯛ ꯂꯨꯅ ꯃꯈꯥ ꯍꯟꯊꯅ ꯆꯪꯉꯤꯕ ꯃꯐꯝꯗꯣ ꯇꯁꯦꯡꯅ ꯑꯩꯈꯣꯏ ꯃꯩꯇꯩꯒꯤ ꯌꯨꯝꯗ ꯇꯥꯗꯣꯔꯤꯕꯅꯦꯕ ꯑꯗꯣ꯫ ꯃꯣꯏꯅ ꯇꯁꯦꯡꯅ PR ꯂꯩ ꯍꯥꯏꯔꯒꯗꯤ ꯃꯣꯏꯅ ꯉꯔꯥꯡ ꯀꯥꯞꯄꯤꯕ ꯀꯨꯀꯤ ꯇꯦꯔꯣꯔꯤꯁꯁꯤꯡꯗꯣ ꯏꯔꯥꯏ ꯂꯥꯏꯅ ꯐꯥꯕ ꯉꯝꯒꯅꯦꯕ꯫ ꯑꯩꯈꯣꯏ ꯃꯩꯇꯩ ꯑꯩꯈꯣꯏꯅ ꯕꯣꯝꯂꯥ ꯑꯃ ꯀꯥꯞꯄꯨꯔꯒꯗꯤ ꯇꯁꯦꯡꯅ ꯀꯅꯥꯅꯣꯅ ꯀꯣꯝꯕꯤꯡ ꯑꯣꯄꯔꯦꯁꯟ ꯇꯧꯔꯛꯀꯅꯤ꯫ ꯑꯗꯣ ꯃꯈꯣꯏꯒꯤꯗꯤ ꯀꯔꯤꯝ ꯇꯧꯗꯕꯅꯤꯅ ꯍꯧꯖꯤꯛ ꯑꯗꯨꯝ ꯂꯩꯔꯦ꯫ ꯑꯩꯈꯣꯏꯅ ꯕꯣꯝꯕ꯭ꯂꯥ ꯑꯃ ꯊꯥꯔꯨꯔꯗꯤ ꯀꯣꯝꯕꯤꯡ ꯑꯣꯄꯔꯦꯁꯟ ꯇꯧꯔꯛꯀꯅꯤ꯫ ꯀꯗꯥꯏꯗꯒꯤꯅꯣ, ꯀꯔꯤꯒꯤꯗꯒꯤꯅꯣ? ꯀꯗꯥꯏꯗꯅꯣ? ꯁꯦ, ꯁꯤꯗꯁꯨꯅꯦ ꯍꯜꯂꯒ ꯂꯩꯔꯤꯁꯦ꯫ ꯁꯤ ꯌꯨꯝꯂꯛꯇꯅꯤꯀꯣ, ꯃꯩꯇꯩ ꯆꯪꯅ ꯌꯥꯔꯦ ꯍꯥꯏꯕ ꯌꯨꯝꯂꯛꯇꯨꯗꯅꯦ ꯇꯥꯁꯜꯂꯛꯏꯁꯦ꯫ ꯁꯤꯁꯤꯅ ꯍꯜꯂ ꯂꯩꯔꯤꯁꯦ꯫ ꯇꯨ ꯃꯩꯇꯩꯒꯤ ꯌꯨꯝꯁꯤ ꯂꯩꯔꯦ ꯇꯨ꯫ ꯃꯩꯇꯩꯒꯤ ꯌꯨꯝꯅꯦ ꯑꯗꯣ ꯁꯤꯗ ꯂꯩꯔꯦ ꯇꯨ꯫ ꯑꯩꯈꯣꯏ ꯁꯤ ꯃꯤ ꯂꯩꯅꯔꯝꯅꯦꯕ ꯁꯤ ꯌꯨꯝꯁꯦ꯫ ꯑꯗꯨꯒ ꯍꯧꯖꯤꯛ ꯇꯥꯔꯛꯏꯕ ꯕꯣꯝꯁꯤꯅ ꯁꯤꯗꯅꯦꯕ ꯇꯥꯔꯛꯏꯁꯦ꯫ ꯀꯌꯥꯝꯅ ꯑꯩꯈꯣꯏ ꯇꯁꯦꯡꯅ ꯑꯩꯈꯣꯏ ꯀꯃꯥꯏꯅ ꯇꯧꯗꯣꯏꯅꯣꯕ ꯁꯦ? ꯁꯤ ꯃꯩꯇꯩꯒꯤ ꯌꯨꯝꯅꯤ, ꯁꯤ ꯃꯩꯇꯩ ꯅꯍꯥꯟ ꯆꯪꯅꯕ ꯌꯥꯔꯦꯅ ꯆꯪꯉꯨꯔꯕꯅꯤ꯫ ꯑꯗꯨꯒ ꯆꯪꯅꯕ ꯌꯥꯔꯦꯅ ꯆꯪꯉꯦ꯫ ꯏꯅꯛ ꯅꯛꯅ ꯑꯩꯈꯣꯏ ꯃꯩꯇꯩꯅ ꯂꯩꯔꯤꯕ ꯃꯐꯝꯁꯤꯗ ꯇꯝꯅ ꯃꯣꯏꯅ ꯕꯣꯝ, ꯑꯗꯨꯗꯒꯤ ꯗꯕꯜ ꯕ꯭ꯂꯥꯁ ꯍꯥꯏꯒꯗ꯭ꯔꯥ, ꯌꯥꯝꯅ ꯑꯀꯟ ꯑꯀꯟꯕ ꯅꯣꯡꯃꯩ ꯑꯀꯟ ꯑꯀꯟꯕꯒꯅꯤ ꯃꯣꯏꯅ ꯀꯥꯞꯄꯛꯏꯁꯦ꯫ ꯉꯥꯏꯍꯥꯛ ꯂꯩꯔꯒ ꯑꯇꯣꯞꯄ ꯄꯥꯎꯗꯝ ꯑꯩꯈꯣꯏ ꯄꯨꯖꯔꯛꯀꯦ꯫ ꯐꯣꯂꯣ ꯇꯧꯕꯤꯔꯝꯃꯣ꯫